ꯃꯌꯥꯝꯗ ꯌꯥꯝꯅ ꯀꯥꯟꯅꯕ, ꯑꯦꯋꯥꯔ ꯑꯣꯏꯒꯗꯕ ꯚꯤꯗꯤꯑꯣ ꯑꯃ ꯑꯩꯅ ꯁꯦꯝꯖꯕꯅꯦ꯫ ꯄ꯭ꯔꯦꯒꯅꯦꯟ ꯑꯣꯏꯔꯛꯄ ꯃꯇꯝ, ꯃꯤꯔꯣꯜꯂꯛꯄ ꯃꯇꯝꯗ ꯆꯥꯕꯤꯔꯣꯏꯗꯕ ꯎꯍꯩ ꯈꯔ ꯂꯩ꯫ ꯀꯔꯤꯒꯤ ꯆꯥꯔꯣꯏꯗꯕꯅꯣ, ꯀꯔꯤ ꯁꯣꯛꯍꯜꯂꯤ ꯍꯥꯏꯕꯒꯤ ꯃꯇꯥꯡꯗ ꯃꯤꯄꯨꯝ ꯈꯨꯗꯤꯡꯃꯛꯅ ꯁꯣꯏꯗꯅ ꯈꯪꯖꯤꯟꯕꯤꯌꯨ꯫ ꯍꯥꯟꯅ ꯈꯪꯂꯝꯗ꯭ꯔꯒꯁꯨ ꯉꯁꯤꯗꯤ ꯐꯖꯅ ꯈꯪꯖꯤꯟꯕꯤꯍꯧꯔꯣ꯫ ꯇꯉꯥꯏ ꯐꯗ꯭ꯔꯕ ꯇꯣꯄꯤꯛ ꯑꯃꯅꯦ ꯑꯩꯅ ꯁꯦꯝꯖꯔꯛꯏꯁꯦ꯫ ꯆꯥꯕꯤꯔꯣꯏꯗꯕ ꯎꯍꯩꯗ ꯑꯍꯥꯟꯕꯗ ꯄꯥꯄꯥꯌꯥ, ꯑꯋꯥꯊꯕꯤꯁꯦ ꯄ꯭ꯔꯦꯒꯅꯦꯟ ꯑꯣꯏꯔꯦ, ꯃꯤꯔꯣꯜꯂꯦ ꯈꯪꯉꯒꯗꯤ ꯆꯥꯕꯤꯒꯅꯨ꯫ ꯃꯥꯅ ꯑꯉꯥꯡꯗ ꯄ꯭ꯔꯤꯃꯦꯆꯣꯔ ꯑꯣꯏꯍꯟꯕ, ꯑꯗꯨꯒ ꯃꯤꯁꯀꯦꯔꯦꯖꯀꯨꯝꯕ ꯊꯣꯛꯄ, ꯑꯉꯥꯡ ꯀꯥꯏꯕ, ꯁꯤꯒꯨꯝꯕ ꯇꯧꯍꯜꯂꯤ꯫ ꯑꯗꯨꯅ ꯗꯦꯟꯖꯔ ꯌꯥꯝꯅ ꯑꯣꯏꯕꯅꯤ꯫ ꯃꯉꯣꯟꯗ ꯂꯥꯇꯦꯛꯁ ꯍꯥꯏꯅ ꯀꯝꯄꯥꯎꯟ ꯑꯃ ꯌꯥꯎꯋꯤ, ꯁꯤꯅ ꯕꯦꯕꯤꯗ, ꯑꯉꯥꯡꯗ ꯐꯠꯇꯕ ꯑꯣꯏꯍꯜꯂꯤ꯫ ꯃꯤꯔꯣꯜꯂꯤꯉꯩ ꯃꯇꯝꯗ ꯑꯋꯥꯊꯕꯤ ꯆꯥꯕꯤꯒꯅꯨ꯫ ꯑꯅꯤꯁꯨꯕꯗ ꯄꯥꯏꯅꯦꯄꯜ, ꯀꯤꯍꯣꯝ ꯆꯥꯕꯤꯒꯅꯨ꯫ ꯃꯉꯣꯟꯗ ꯏꯟꯖꯥꯏꯝ ꯈꯔ ꯌꯥꯎꯔꯤ, ꯁꯤꯁꯤꯅ ꯅꯨꯄꯤꯁꯤꯡꯒꯤ ꯁꯔꯚꯤꯛꯁꯁꯤꯡꯁꯦ ꯇꯦꯛꯆꯔꯁꯦ ꯍꯣꯡꯍꯜꯂꯛꯄ, ꯑꯗꯨꯒ ꯄ꯭ꯔꯤꯃꯦꯆꯣꯔ ꯑꯣꯏꯍꯜꯂꯛꯄ, ꯃꯥꯁꯨ ꯑꯉꯥꯡ ꯀꯥꯏꯕ, ꯃꯤꯁꯀꯦꯔꯦꯖꯀꯨꯝꯕ ꯊꯣꯛꯍꯜꯂꯤ꯫ ꯁꯤ ꯆꯥꯕ ꯃꯇꯝꯗ ꯄ꯭ꯔꯦꯒꯅꯦꯟ ꯑꯣꯏꯔꯒꯗꯤ ꯀꯤꯍꯣꯝ ꯆꯥꯕ ꯂꯦꯞꯄꯤꯌꯣ꯫ ꯁꯤꯇ ꯅꯠꯇꯅ ꯃꯉꯣꯟꯗ ꯗꯥꯏꯔꯤꯌꯥꯒꯨꯝꯕ ꯇꯧꯍꯜꯂꯛꯄ, ꯑꯩꯈꯣꯏꯒꯤ ꯃꯃꯥꯗ ꯑꯟꯀꯝꯐꯣꯔꯇꯦꯕꯜ ꯐꯤꯜ ꯑꯣꯏꯍꯟꯕꯗꯣ, ꯑꯗꯨ ꯑꯣꯏꯍꯜꯂꯤ꯫ ꯀꯤꯍꯣꯝ ꯆꯥꯕꯤꯒꯅꯨ꯫ ꯑꯔꯣꯏꯕꯗ ꯒ꯭ꯔꯦꯞꯁ, ꯑꯪꯒꯨꯔꯁꯦ ꯀꯅꯥꯒꯨꯝꯕ ꯈꯔ ꯐꯥꯔꯁ ꯇ꯭ꯔꯥꯏꯃꯦꯁꯇꯔꯗꯗꯤ ꯀꯩꯝꯇ ꯇꯧꯔꯣꯏ, ꯃꯥꯒꯤ ꯀꯝꯄ꯭ꯂꯤꯀꯦꯁꯟ ꯌꯥꯝꯅ ꯂꯩꯕꯗꯤ ꯅꯠꯇꯦ, ꯑꯗꯨꯕꯨ ꯐꯥꯏꯅꯦꯜ ꯑꯣꯏꯔꯛꯄ, ꯊꯥ ꯌꯥꯝ ꯁꯨꯖꯜꯂꯛꯄ ꯃꯇꯝꯗ ꯑꯩꯈꯣꯏꯅ ꯆꯥꯎ ꯍꯥꯏꯅ ꯔꯤꯀꯃꯦꯟ ꯇꯧꯗꯦ꯫ ꯒꯥꯏꯅꯣꯀꯣꯂꯣꯖꯤꯁ ꯃꯌꯥꯝꯅꯗꯤ ꯀꯩꯁꯨ ꯍꯥꯏꯗꯕꯅꯦ꯫ ꯍꯧꯖꯤꯛꯀꯤ ꯄꯥꯄꯥꯌꯥꯒ ꯄꯥꯏꯅꯦꯄꯜ ꯈꯛꯇꯪ ꯍꯥꯏꯕꯅꯦ꯫ ꯑꯩꯈꯣꯏꯒꯤ ꯗꯥꯏꯇꯤꯁꯤꯌꯟꯒꯤ ꯊ꯭ꯔꯨꯗꯒꯤ ꯑꯣꯏꯅ ꯁꯤ ꯆꯥꯕꯤꯒꯅꯨ꯫ ꯀꯝꯄ꯭ꯂꯤꯀꯦꯁꯟ ꯌꯥꯝꯅ ꯂꯩꯇ꯭ꯔꯒꯁꯨ ꯃꯃꯥꯗ, ꯃꯆꯥꯗ ꯍꯤꯠ ꯖꯦꯅꯦꯔꯦꯠ ꯇꯧꯕ, ꯏꯁꯥꯗ ꯁꯥꯒꯠꯍꯟꯕ, ꯁꯤꯒꯨꯝꯕ ꯇꯧꯏ ꯍꯥꯏꯅ ꯔꯤꯁꯔꯁ ꯃꯌꯥꯝꯗꯒꯤ ꯊꯦꯡꯅꯖꯩ꯫ ꯑꯗꯨꯒꯤ ꯑꯩꯈꯣꯏꯅ ꯑꯦꯚꯣꯏꯗ ꯇꯧꯍꯟꯕꯅꯦ꯫ ꯁꯤꯒꯤ ꯎꯍꯩ ꯑꯍꯨꯝꯁꯦ ꯆꯥꯕꯤꯔꯨꯔꯅꯨ꯫ ꯃꯊꯪꯗ ꯀꯥꯟꯅꯕ ꯚꯤꯗꯤꯑꯣ ꯑꯃꯨꯛ ꯄꯨꯖꯔꯛꯀꯦ꯫ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ Thanks for watching.